ꯍꯥꯏ, ꯇꯥꯃꯂꯥꯏ ꯚꯨꯠ, ꯀꯔꯤꯅꯣ ꯅꯪꯅ ꯇꯧꯔꯤꯗꯨꯕꯣ? ꯀꯔꯤ ꯆꯥꯒꯦ ꯍꯥꯏꯔꯤꯅꯣ? ꯏꯁ, ꯅꯪꯕꯨ ꯆꯥꯛꯀ ꯑꯃꯠꯇ ꯆꯥꯔꯛꯇ꯭ꯔꯕꯣ, ꯍꯥ? ꯆꯥꯒꯦ ꯍꯥꯏꯔꯒꯅ ꯌꯣꯡꯆꯥꯛ ꯏꯔꯣꯟꯕ ꯈꯔ ꯂꯩꯍꯧꯕꯅꯤ, ꯃꯗꯨ ꯑꯣꯏꯅ ꯆꯥꯒꯦ ꯍꯥꯏꯔꯤꯔꯣ, ꯍꯥ? ꯏꯌꯥ, ꯑꯩꯕꯨ ꯌꯣꯡꯆꯥꯛ ꯏꯔꯣꯟꯕ ꯆꯥꯕ ꯚꯨꯠꯂ, ꯍꯥ? ꯀꯩ ꯍꯥꯏꯒꯦ? ꯀꯔꯤꯅꯣ ꯍꯥꯏꯕ? ꯑꯩꯒꯤ ꯅꯥꯛꯇ ꯂꯦꯞꯄꯨ ꯂꯥꯎ ꯍꯥꯏꯕꯅꯦꯃꯤ ꯅꯪꯕꯣ꯫ ꯑꯩ ꯆꯩ ꯐꯖꯕ ꯑꯃꯠꯇ ꯂꯧꯔꯨꯈꯤꯒꯦ꯫ ꯅꯪ ꯁꯤꯗ ꯂꯦꯡꯗꯅ ꯂꯩꯔꯝꯃꯨꯀꯣ꯫ ꯍꯣꯏ, ꯍꯣꯏ, ꯍꯣꯏ꯫ ꯕꯥꯜꯇꯤꯟ ꯃꯆꯥ ꯑꯁꯤ ꯐꯥꯎꯕ ꯅꯀꯣꯛꯇꯒꯤ ꯁꯠꯄ ꯉꯝꯗꯕ ꯅꯪꯅꯁꯨ ꯑꯩꯉꯣꯟꯗꯒꯁꯨ ꯈꯠꯅꯕ ꯍꯧꯕ ꯁꯥꯔꯤ꯫ ꯅꯪ ꯑꯩ ꯁꯥꯎꯔꯛꯇꯅ ꯃꯊꯣꯡ ꯆꯥꯔꯣꯏꯀꯣ꯫ ꯄꯨꯄꯨ ꯇꯣꯝꯕ, ꯅꯪꯁꯨ ꯅꯪꯒꯤ ꯅꯊꯧ ꯇꯧ꯫ ꯑꯩꯒꯤ ꯊꯕꯛꯇ ꯌꯦꯠꯂꯤꯕ ꯀꯔꯤꯒꯤꯅꯣ? ꯍꯩ, ꯇꯝꯅ ꯂꯥꯏ ꯚꯨꯠ ꯑꯄꯪꯕ, ꯅꯪꯅ ꯏꯟꯁꯤꯟꯗꯨꯅ ꯑꯃꯥꯡ ꯑꯁꯪꯗ ꯃꯤ ꯆꯪꯍꯟꯗ꯭ꯔꯦ, ꯂꯩꯀꯥꯏꯗꯒꯤ ꯂꯣꯏꯅ ꯇꯥꯟꯊꯣꯛꯈ꯭ꯔꯦ꯫ ꯑꯗꯨꯒ ꯅꯪꯅ ꯃꯤ ꯂꯩꯇꯕ ꯑꯁꯦꯡꯕ ꯇꯥꯟꯖꯥ ꯌꯦꯡꯂꯒ ꯃꯤꯒꯤ ꯌꯨꯝꯗꯒꯤ ꯄꯣꯠ ꯆꯩ ꯍꯨꯔꯥꯜꯂꯦ꯫ ꯁꯤꯕꯨ ꯍꯧꯅꯕ꯭ꯔꯥ ꯍꯥꯏꯕ? ꯅꯪ ꯍꯧꯖꯤꯛꯇꯤ ꯃꯗꯨꯒꯤ ꯊꯕꯛꯇꯨ ꯌꯥꯔꯔꯣꯏ꯫ ꯏꯌꯥ, ꯄꯨꯄꯨ ꯇꯣꯝꯕ! ꯏꯌꯥ, ꯃꯁꯤ ꯂꯝ ꯌꯥꯝꯅ ꯍꯦꯜꯂꯦꯅꯦ꯫ ꯍꯩ, ꯌꯥ, ꯍꯩ, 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 ꯌꯥ, ꯍꯩ, ꯌꯥ꯫ ꯈꯪꯕ꯭ꯔꯥꯗꯣ? ꯂꯝ ꯍꯦꯜꯂꯗꯤ ꯆꯩ ꯆꯥꯕ ꯇꯥꯕꯅꯤ꯫ ꯂꯥꯛꯀꯅꯨꯀꯣ ꯅꯪ꯫ ꯍꯣꯏ, ꯍꯦꯟꯇꯥꯛ ꯃꯥꯏꯕꯒꯤ ꯇꯝꯅꯂꯥꯏ ꯚꯨꯠ, ꯅꯔꯤꯜ ꯂꯩꯔꯗꯤ ꯊꯣꯛꯂꯛꯎꯅꯦ꯫ ꯍꯧꯖꯤꯛ ꯃꯩ ꯂꯩꯔꯤ ꯀꯧꯔꯕ꯭ꯔꯣ, ꯍꯥ? ꯏꯁ, ꯉꯁꯥꯏ ꯃꯈꯩꯗꯤ ꯇꯣꯅꯥꯎ ꯂꯩ ꯍꯥꯏꯗꯨꯅ ꯇꯧꯕꯅꯤ꯫ ꯅꯔꯤꯜ ꯂꯩꯔꯗꯤ ꯊꯣꯛꯂꯛꯎꯅꯦ꯫ ꯍꯧꯖꯤꯛ ꯃꯤꯠꯇꯤ ꯈꯪꯍꯟꯒꯅꯦ꯫ ꯑꯦ, ꯇꯥ ꯈꯨꯗꯣ, ꯀꯅꯥꯗꯅꯣ ꯅꯪꯅ ꯍꯥꯏꯔꯤꯗꯨꯕꯨ, ꯍꯥ? ꯍꯩ, ꯅꯅꯥꯗꯣ ꯇꯥꯗ꯭ꯔꯣ, ꯍꯥ? ꯑꯩꯅ ꯀꯧꯔꯤꯁꯦ, ꯉꯁꯥꯏ ꯌꯥꯝꯅ ꯐꯥꯎꯔꯝꯕ ꯇꯝꯅꯂꯥꯏꯗꯨꯗꯅꯤꯅꯦ꯫ ꯇꯥ ꯈꯣꯏꯗꯨ, ꯑꯃꯥꯡꯁꯪꯒꯤ ꯇꯝꯕꯂꯥꯏꯗꯨ ꯂꯥꯛꯑꯦꯍꯦ꯫ ꯍꯥ? ꯑꯩꯗꯤ ꯀꯤꯕꯅ ꯂꯣꯏꯔꯦ, ꯇꯣꯟꯅꯥꯎ꯫ ꯉꯁꯥꯏ ꯑꯩꯅ ꯍꯥꯏꯈꯤꯕ ꯃꯌꯥꯝꯗꯣ ꯑꯁꯦꯡꯕ ꯅꯠꯇꯦꯀꯣ꯫ ꯇꯨ, ꯇꯨ, ꯍꯦꯟꯇꯥꯛ ꯃꯥꯏꯕ ꯑꯁꯤꯗ ꯂꯩꯔꯦ, ꯇꯨ꯫ ꯍꯩ, ꯍꯦꯟꯇꯥꯛ ꯃꯥꯏꯕ, ꯅꯪ ꯉꯁꯤꯗꯤ ꯂꯩꯔꯝꯃꯨ ꯈꯪꯒꯅꯤ꯫ ꯃꯁꯤ ꯐꯨꯖꯤꯜꯂꯨꯍꯦ, ꯐꯨꯖꯤꯜꯂꯨ꯫ ꯀꯔꯤꯅꯣꯅꯦ, ꯅꯍꯥꯁꯥ? ꯑꯌꯣ, ꯑꯌꯣ, ꯑꯌꯣ꯫ ꯑꯩꯁꯦ ꯑꯣꯟꯊꯣꯛꯅ ꯂꯥꯏꯕꯛ ꯊꯤꯈ꯭ꯔꯕ ꯍꯥꯏꯗꯨꯅꯤ꯫ ꯑꯩꯁꯨ ꯐꯅ ꯌꯥꯝꯅꯗꯤ ꯁꯨ ꯅꯣꯝꯗꯨꯅ ꯍꯣꯠꯅꯕꯅꯤ, ꯑꯗꯨꯕꯨ ꯏꯆꯥ ꯏꯁꯨꯁꯤꯡ ꯑꯁꯤ ꯃꯕꯨꯛ ꯊꯟꯅ ꯄꯤꯖꯕ ꯉꯝꯂꯛꯇ꯭ꯔꯦ꯫ ꯅꯣꯡꯗꯝꯕ ꯀꯧꯕ ꯂꯥꯏꯅ ꯑꯩꯕꯨ ꯊꯧꯖꯥꯟꯕꯤꯗ꯭ꯔꯦ꯫ ꯇꯥꯏꯕꯪ ꯑꯁꯤꯗ ꯑꯩ ꯑꯃꯨꯛ ꯍꯟꯅ ꯍꯤꯡꯂꯨꯕꯒꯤ ꯀꯥꯟꯅꯗ꯭ꯔꯦ꯫ ꯑꯗꯨꯕꯨ ꯑꯩꯅ ꯁꯤꯈ꯭ꯔꯕ ꯃꯇꯨꯡꯗ ꯑꯩꯒꯤ ꯏꯆꯥ ꯏꯁꯨ ꯃꯌꯥꯝ ꯑꯁꯤꯅ ꯀꯅꯥꯅ ꯊꯥꯛꯄꯤꯍꯧꯒꯗꯧꯔꯤꯕ? ꯑꯩ ꯄꯥꯟꯖꯤ ꯑꯃꯗ ꯑꯃꯨꯛꯇ ꯌꯦꯡꯊꯣꯛꯂꯨꯒꯦ꯫ ꯅꯨꯄꯥ ꯑꯁꯤ ꯍꯣꯠꯅꯕꯗꯤ ꯌꯥꯝꯅ ꯀꯟꯖꯕ ꯅꯨꯄꯥꯅꯤ꯫ ꯃꯥꯒꯤ ꯀꯨꯊꯤ ꯑꯁꯤꯃꯗꯤ ꯅꯤꯡꯊꯤꯅ ꯌꯦꯡꯕꯤꯈ꯭ꯔꯒꯦ꯫ ꯑꯁꯣꯝꯒꯤ ꯂꯥꯏꯕꯛ ꯑꯁꯤꯗꯤ ꯑꯉꯛꯄꯅꯤꯀꯣ꯫ ꯍꯥꯏꯅꯤꯡꯉꯥꯏ ꯂꯩꯇꯅ ꯐꯒꯗꯧꯔꯤ꯫ ꯊꯥꯖꯕꯤꯌꯨ, ꯍꯌꯦꯡ ꯅꯨꯃꯤꯠ ꯆꯞ ꯍꯦꯛ ꯌꯨꯡꯕ ꯃꯇꯝꯗ ꯁꯣꯝꯁꯤ ꯅꯤꯡꯊꯧꯒ ꯆꯞ ꯃꯥꯟꯅꯅ ꯄꯥꯟꯒꯅꯤ꯫ ꯍꯥꯏ, ꯄꯥꯟꯖꯤ ꯃꯆꯥ, ꯅꯪ ꯑꯩꯕꯨ ꯃꯤ ꯑꯣꯏꯅ ꯎꯗ꯭ꯔꯕ꯭ꯔꯥ? ꯅꯪ ꯑꯩꯁꯦ ꯎꯁꯤꯠꯇꯕ꯭ꯔꯥ ꯍꯥ? ꯀꯔꯤꯒꯤ ꯑꯩꯉꯣꯟꯗ ꯀꯔꯦꯝ ꯀꯊꯥꯏꯅꯔꯤꯕꯅꯣ? ꯅꯪ ꯉꯁꯤ ꯂꯣꯏꯁꯤꯜꯂꯝꯃꯨꯔꯥ ꯍꯥ? ꯑꯦ, ꯋꯥꯈꯜꯗꯣ ꯑꯣꯟꯅꯔꯦ꯫ ꯑꯃꯨꯛꯇ ꯁꯥꯎꯕꯤꯈꯤꯅꯨ꯫ ꯑꯩꯅ ꯍꯥꯏꯕ ꯅꯠꯇꯦ, ꯂꯥꯏꯔꯤꯛ ꯑꯁꯤꯅ ꯍꯥꯏꯕꯅꯤ꯫ ꯋꯥꯔꯧꯕꯤꯈꯤꯅꯨ꯫ ꯑꯩꯅ ꯍꯥꯏꯖꯔꯤꯕꯁꯤ ꯆꯨꯝꯃꯤ ꯂꯥꯜꯂꯤ ꯍꯥꯏꯕꯗꯨ ꯍꯌꯦꯡ ꯐꯥꯎꯕꯗꯪ ꯑꯃꯨꯛꯇ ꯌꯦꯡꯕꯤꯌꯨ꯫ ꯐꯔꯦ ꯑꯣꯖꯥ ꯄꯥꯟꯖꯤ, ꯅꯪꯅ ꯍꯥꯏꯔꯤꯕꯗꯨ ꯍꯌꯦꯡ ꯅꯨꯃꯤꯠ ꯌꯨꯡꯕ ꯐꯥꯎꯗꯤ ꯑꯩ ꯌꯦꯡꯂꯒꯦ꯫ ꯑꯗꯨꯒ ꯀꯔꯤꯒꯨꯝꯕ ꯅꯪꯅ ꯍꯥꯏꯔꯤꯕꯗꯨ ꯁꯣꯏꯔꯕꯗꯤ, ꯅꯪ ꯅꯊ꯭ꯋꯥꯏ ꯁꯣꯏꯗꯅ ꯃꯥꯡꯒꯅꯤ ꯈꯪꯉꯨꯍꯦ꯫ ꯍꯦ ꯂꯥꯏꯅꯤꯡꯊꯧ ꯄꯥꯈꯪꯕ ꯏꯕꯨꯙꯧ, ꯅꯅꯥꯏ ꯑꯩꯅ ꯍꯌꯦꯡꯗꯤ ꯃꯤ ꯍꯥꯠꯀꯅꯤ ꯍꯥꯏꯗꯨꯅ ꯋꯥꯁꯛꯂꯨꯔꯦ꯫ ꯑꯩꯅ ꯃꯔꯥꯜ ꯂꯩꯖꯗ꯭ꯔꯕ ꯂꯥꯏꯅꯤꯡꯕ ꯅꯨꯄꯥ ꯑꯗꯨ ꯍꯥꯠꯇ꯭ꯔꯤꯉꯩ ꯅꯅꯥꯏꯕꯨ ꯂꯧꯁꯤꯟꯕꯤꯔꯣ ꯒꯕ, ꯅꯅꯥꯏꯕꯨ ꯂꯧꯁꯤꯟꯕꯤꯔꯣ꯫ ꯍꯌꯦꯡ ꯍꯥꯏꯕ ꯅꯨꯃꯤꯠ ꯑꯁꯤ ꯅꯅꯥꯏꯕꯨ ꯎꯍꯟꯕꯤꯔꯅꯨ꯫ ꯏꯁ, ꯑꯩ ꯍꯧꯖꯤꯛ ꯐꯥꯎꯕ ꯍꯤꯡꯂꯝꯂꯤꯗꯅ꯫ ꯐꯔꯦ, ꯏꯕꯨꯙꯧ ꯄꯥꯈꯪꯕꯅ ꯑꯩꯕꯨ ꯂꯧꯁꯤꯟꯕꯤꯗ꯭ꯔꯤꯕꯒꯤ ꯃꯔꯝ ꯑꯃ ꯁꯣꯏꯗꯅ ꯂꯩꯔꯝꯒꯅꯤ꯫ ꯄꯥꯈꯪꯕ ꯂꯥꯏꯗꯤ ꯅꯤꯡꯊꯧꯒ ꯄꯥꯡꯈꯛꯅꯤ꯫ ꯄꯥꯈꯪꯕꯒꯤ ꯊꯧꯖꯥꯜ ꯌꯦꯡꯂꯨꯔꯒꯦ꯫ ꯑꯩ ꯅꯤꯡꯊꯧꯒꯤ ꯃꯅꯥꯛꯇ ꯆꯠꯂꯒꯦ꯫ ꯀꯔꯝꯅꯣ ꯇꯧꯔꯤꯁꯦ? ꯑꯩꯅ ꯄꯥꯟꯖꯤ ꯍꯥꯠꯀꯅꯤ ꯍꯥꯏꯗꯨꯅ ꯋꯥꯁꯛꯂꯝꯕ ꯄꯨꯡꯐꯝꯗꯨ ꯌꯧꯁꯤꯜꯂꯛꯂꯦ꯫ ꯑꯩꯅ ꯇꯧꯒꯗꯕꯁꯤ ꯀꯔꯤꯅꯣ? ꯃꯔꯥꯜ ꯂꯩꯖꯗ꯭ꯔꯕ ꯄꯥꯟꯖꯤ ꯑꯗꯨ ꯍꯥꯠꯂꯒ ꯑꯩꯅ ꯐꯪꯒꯗꯧꯔꯤꯕꯁꯤ ꯀꯔꯤꯅꯣ? ꯃꯥꯗꯤ ꯏꯆꯝ ꯆꯝꯕꯅꯤ꯫ ꯄꯨꯊꯤ ꯂꯥꯏꯔꯤꯛꯇ ꯌꯥꯎꯕ ꯑꯗꯨꯇ ꯍꯥꯏꯖꯕꯅꯤ꯫ ꯃꯥꯒꯤ ꯃꯔꯥꯜ ꯀꯔꯤꯁꯨ ꯂꯩꯇꯦ꯫ ꯃꯗꯨꯒꯤ ꯁꯔꯨꯛ ꯂꯩꯄꯥꯛꯀꯤ ꯃꯄꯨ ꯑꯣꯏꯔꯤꯕ ꯅꯤꯡꯊꯧ ꯑꯁꯤ ꯐꯨꯔꯝꯂꯒ ꯏꯔꯥꯜꯒꯤ ꯃꯇꯤꯛ ꯆꯥꯕ ꯐꯪꯐꯝ ꯊꯣꯛꯄ ꯆꯩꯔꯥꯛ ꯑꯗꯨ ꯐꯪꯈ꯭ꯔꯒꯦ꯫ ꯍꯩ! ꯏꯁ! ꯍꯥꯏ, ꯅꯨꯄꯥ! ꯀꯔꯤꯒꯤꯅꯣ ꯅꯪꯅ ꯂꯩꯄꯥꯛꯀꯤ ꯃꯄꯨ ꯑꯣꯏꯔꯤꯕ ꯅꯤꯡꯊꯧꯒꯤ ꯃꯥꯏꯗ ꯀꯤꯟꯅ ꯊꯤꯜꯂꯤꯕꯗꯤ, ꯍꯥ? ꯅꯪꯅ ꯂꯥꯟꯖꯔꯨꯕ ꯅꯔꯥꯜꯒꯤ ꯃꯇꯨꯡ ꯏꯟꯅ ꯅꯪ ꯆꯩꯔꯥꯛ ꯐꯪꯕ ꯇꯥꯔꯦꯗꯣ꯫ ꯏꯌꯥ, ꯃꯊꯣꯡ ꯍꯨꯛꯇꯕ ꯁꯥꯔꯗꯅ ꯃꯥꯒꯨꯝꯕ ꯑꯃꯅꯁꯨ ꯂꯩꯄꯥꯛꯀꯤ ꯅꯤꯡꯊꯧ ꯑꯣꯏꯔꯤꯕ ꯑꯩꯉꯣꯟꯗ ꯈꯨꯄꯥꯛꯅꯁꯨ ꯊꯥꯕ ꯁꯥꯔꯤ꯫ ꯅꯈꯣꯏ ꯇꯥꯔꯤꯕ꯭ꯔꯥ? ꯃꯁꯤꯒꯤ ꯃꯊꯣꯡ ꯍꯨꯛꯇꯕ ꯅꯨꯄꯥ ꯑꯁꯤ ꯀꯩꯁꯨꯝꯁꯪꯗ ꯅꯝꯁꯤꯟꯈꯣ ꯆꯠꯂꯨ꯫ ꯏꯁ! ꯏꯅꯤꯡꯊꯧ, ꯁꯤꯔꯝꯅꯤꯗ꯫ ꯅꯤꯡꯊꯧ, ꯉꯁꯥꯏꯒꯤ ꯅꯨꯄꯥ ꯑꯗꯨꯅ ꯏꯅꯤꯡꯊꯧꯒꯤ ꯃꯥꯏꯗ ꯀꯤꯟꯅ ꯊꯤꯜꯂꯝꯕ ꯑꯗꯨ ꯏꯅꯤꯡꯊꯧꯒꯤ ꯀꯣꯛꯌꯦꯠꯇ ꯂꯤꯟ ꯌꯥꯎꯕꯗꯨ ꯃꯍꯥꯛꯅ ꯁꯣꯏꯗꯅ ꯎꯕ ꯑꯣꯏꯔꯝꯂꯦ꯫ ꯃꯥꯗꯤ ꯏꯅꯤꯡꯊꯧꯕꯨ ꯀꯟꯒꯦ ꯇꯧꯕ ꯑꯣꯏꯔ ꯃꯥꯜꯂꯦ, ꯏꯅꯤꯡꯊꯧ꯫ ꯆꯠꯂꯨ, ꯉꯁꯥꯏ ꯑꯩꯒꯤ ꯃꯥꯏꯗ ꯀꯤꯟꯅ ꯊꯤꯜꯂꯝꯕ ꯅꯨꯄꯥꯗꯨ ꯄꯨꯊꯣꯔꯛꯎ꯫ ꯑꯩ ꯅꯨꯄꯥ, ꯅꯪꯅ ꯀꯔꯤ ꯅꯇꯤꯛ ꯂꯩꯗꯨꯅ ꯂꯩꯄꯥꯛꯀꯤ ꯅꯤꯡꯊꯧ ꯑꯩꯉꯣꯟꯗ ꯑꯩꯒꯤ ꯃꯥꯏꯗ ꯀꯤꯟꯅ ꯊꯤꯜꯂꯤꯕꯅꯣ? ꯍꯥꯏꯌꯨ꯫ ꯍꯥ? ꯏꯁ꯫ ꯏꯅꯤꯡꯊꯧ, ꯉꯁꯥꯏ ꯏꯅꯤꯡꯊꯧꯅ ꯑꯉꯝꯕꯁꯤꯡꯒ ꯋꯥꯔꯤ ꯋꯥꯇꯥꯏ ꯁꯥꯕꯗꯨ ꯅꯅꯥꯏꯁꯨ ꯑꯗꯨꯝ ꯇꯥꯖꯔꯝꯕꯅꯤ꯫ ꯑꯗꯨꯕꯨ ꯈꯪꯍꯧꯗꯅ ꯏꯅꯤꯡꯊꯧꯒꯤ ꯀꯣꯛꯌꯦꯠꯇ ꯂꯤꯟ ꯑꯃ ꯌꯥꯎꯗꯨꯅ ꯂꯩꯕꯗꯨ ꯎꯖꯔꯛꯄꯅꯤ꯫ ꯂꯤꯟꯗꯨ ꯂꯧꯊꯣꯛꯀꯦ ꯍꯥꯏꯅ ꯑꯩꯁꯨ ꯇꯧꯐꯝ ꯂꯥꯛꯐꯝ ꯈꯪꯗꯗꯨꯅ ꯆꯦꯟꯁꯤꯟꯖꯔꯒ ꯈꯪꯕꯣꯏ ꯂꯥꯛꯄꯣꯏ ꯏꯅꯤꯡꯊꯧꯒꯤ ꯃꯥꯏꯗ ꯀꯤꯟꯅ ꯊꯤꯟꯈ꯭ꯔꯦ, ꯏꯅꯤꯡꯊꯧ꯫ ꯅꯈꯣꯏ ꯇꯥꯔꯤꯕ꯭ꯔꯥ? ꯅꯈꯣꯏ ꯑꯁꯨꯛ ꯌꯥꯝꯅ ꯂꯩꯕꯁꯤ ꯑꯩꯒꯤ ꯀꯣꯛꯌꯦꯠꯇ ꯂꯤꯟ ꯌꯥꯎꯕꯁꯤ ꯎꯗ꯭ꯔꯒ ꯃꯁꯛ ꯃꯃꯤꯡꯁꯨ ꯈꯪꯗꯕ ꯅꯨꯄꯥꯁꯤꯅ ꯎꯗꯨꯅ ꯑꯩꯒꯤ ꯊꯋꯥꯏ ꯀꯜꯂꯔꯕꯅꯤ꯫ ꯍꯧꯅꯕꯤ ꯃꯇꯨꯡ ꯏꯟꯅ ꯉꯁꯤꯗꯒꯤ ꯃꯍꯥꯛꯄꯨ ꯅꯣꯡꯊꯣꯜꯐꯝ ꯀꯥꯍꯜꯂꯒꯅꯤ꯫ ꯍꯧꯅꯕꯤ ꯃꯇꯨꯡ ꯏꯟꯅ ꯃꯅꯥ ꯃꯊꯨꯝ ꯄꯖꯦꯡ ꯐꯤꯔꯥꯜ ꯄꯤꯌꯨ꯫ ꯈꯥꯃꯦꯟ ꯆꯠꯄ ꯁꯦꯜꯍꯜꯂꯨ, ꯈꯨꯖꯤ ꯇꯜ ꯁꯤꯍꯜꯂꯨ꯫ ꯆꯥꯅꯅꯕ ꯆꯦꯡ ꯆꯥꯛ ꯁꯃꯨ ꯄꯤꯗꯨꯅ ꯗꯣꯂꯥꯏ ꯇꯣꯡꯍꯜꯂꯨ꯫ ꯐꯒꯅꯤ ꯏꯅꯤꯡꯊꯧ꯫ ꯊꯥꯒꯠꯆꯔꯤ ꯏꯅꯤꯡꯊꯧ꯫ ꯅꯅꯥꯏꯒꯤ ꯊꯃꯣꯏ ꯄꯦꯟꯖꯔꯦ꯫ ꯏꯅꯤꯡꯊꯧꯕꯨ ꯈꯨꯔꯨꯝꯖꯔꯤ꯫ ꯇꯥꯕꯤꯔꯤꯕ꯭ꯔꯣ ꯅꯨꯄꯥ? ꯅꯪꯒꯤ ꯊꯥꯏꯅꯒꯤ ꯂꯥꯏꯔꯕ ꯃꯔꯨꯞꯇꯣ ꯍꯧꯖꯤꯛꯇꯤ ꯅꯣꯡꯊꯣꯟꯕꯒ ꯑꯣꯏꯗꯨꯅ ꯅꯨꯡꯉꯥꯏꯅ ꯄꯥꯟꯈ꯭ꯔꯦ꯫ ꯁꯦꯟ ꯊꯨꯝꯁꯨ ꯑꯉꯛꯄ ꯐꯪꯅ ꯄꯥꯏꯈ꯭ꯔꯦ꯫ ꯅꯪꯁꯨꯅꯦ, ꯃꯥꯒꯤ ꯃꯅꯥꯛꯇ ꯑꯃꯨꯛꯇ ꯆꯠꯇꯨꯅ ꯃꯇꯧ ꯀꯝꯗꯧꯅ ꯃꯥꯅ ꯅꯣꯡꯊꯣꯟꯕ ꯑꯣꯏꯗꯨꯅ ꯁꯦꯟ ꯄꯥꯏꯈ꯭ꯔꯤꯅꯣꯅ ꯈꯔ ꯑꯃꯨꯛꯇ ꯍꯪꯂꯨꯆꯣꯗꯅ꯫ ꯆꯨꯝꯃꯤꯅꯦ꯫ ꯄꯥꯎꯗꯣ ꯑꯩꯁꯨ ꯇꯥꯔꯦ꯫ ꯅꯨꯄꯥꯗꯣ ꯑꯩꯒ ꯍꯥꯟꯅ ꯏꯇꯥꯎ ꯁꯥꯟꯅꯔꯝꯕ ꯅꯨꯄꯥꯅꯤꯅꯦ꯫ ꯃꯉꯣꯟꯗꯅꯦ ꯑꯩ ꯀꯔꯤꯃꯠꯇ ꯍꯪꯒꯣꯏꯕ ꯂꯩꯇꯦꯀꯣ꯫ ꯑꯩ ꯃꯥꯒꯤ ꯃꯅꯥꯛꯇ ꯆꯠꯂꯒꯅꯦ ꯋꯥꯔꯤ ꯄꯨꯝꯕꯗꯣ ꯂꯣꯏꯅ ꯍꯦꯛ ꯍꯪꯂꯨꯔꯒꯦ ꯑꯩ꯫ ꯏꯇꯥꯎ, ꯑꯩ ꯏꯇꯥꯎ ꯎꯅꯕ ꯂꯥꯛꯆꯔꯤ ꯏꯇꯥꯎ꯫ ꯑꯩꯕꯨ ꯁꯛ ꯈꯪꯕꯤꯔꯤꯕꯣ ꯏꯇꯥꯎ? ꯀꯔꯤꯒꯤ ꯈꯪꯂꯣꯏꯗꯒꯦꯅꯦ ꯏꯇꯥꯎ? ꯂꯥꯛꯑꯣ, ꯂꯥꯛꯑꯣ, ꯂꯦꯡꯁꯤꯜꯂꯧ꯫ ꯏꯇꯥꯎꯅ ꯏꯊꯥ ꯊꯥꯖꯗꯅ ꯑꯩꯒꯤꯗ ꯂꯥꯛꯄꯗꯤ ꯀꯔꯤꯒꯤꯅꯣ? ꯅꯇꯥꯎꯗ ꯑꯗꯨꯒ ꯍꯥꯏꯌꯨꯗꯣ꯫ ꯏꯇꯥꯎ, ꯍꯟꯗꯛ ꯏꯊꯥ ꯊꯥꯖꯗꯅ ꯏꯇꯥꯎꯅ ꯅꯣꯡꯊꯣꯟꯕ ꯑꯣꯏꯗꯨꯅ ꯁꯦꯟ ꯊꯨꯝ ꯄꯥꯏꯕ ꯃꯤ ꯑꯃ ꯑꯣꯏꯔꯛꯂꯤꯕꯁꯦ ꯀꯝꯗꯧꯅ ꯑꯣꯏꯈ꯭ꯔꯤꯕꯅꯣ ꯍꯥꯏꯕꯗꯣ ꯁꯨꯝ ꯈꯪꯖꯅꯤꯡꯗꯨꯅ ꯏꯇꯥꯎꯗ ꯍꯪꯒꯦ ꯍꯥꯏꯗꯨꯅ ꯑꯩ ꯂꯥꯛꯆꯔꯤꯕꯅꯦ ꯏꯇꯥꯎ꯫ ꯑꯣ, ꯑꯗꯨꯒꯤ ꯑꯣꯏꯔꯦ ꯏꯇꯥꯎ꯫ ꯑꯩꯅ ꯅꯣꯡꯊꯣꯟꯕ ꯑꯣꯏꯔꯛꯈ꯭ꯔꯤꯕꯁꯤ ꯌꯥꯝꯅ ꯂꯥꯏꯈ꯭ꯔꯕ ꯖꯥꯠꯅꯤ ꯏꯇꯥꯎ꯫ ꯅꯣꯡꯃ ꯑꯩꯅ ꯅꯤꯡꯊꯧꯒꯤ ꯁꯅꯥ ꯀꯣꯅꯨꯡꯗ ꯆꯠꯂꯒ ꯅꯤꯡꯊꯧꯅ ꯂꯩꯕꯥꯛ ꯃꯤꯌꯥꯝꯒ ꯋꯥ ꯇꯥꯅꯕꯗꯨ ꯌꯥꯎꯔꯨꯕꯅꯤ꯫ ꯅꯨꯃꯤꯠꯇꯨꯗ ꯅꯤꯡꯊꯧꯗꯨ ꯑꯩꯅ ꯁꯥꯎꯍꯟꯒꯦ ꯍꯥꯏꯗꯨꯅ ꯃꯅꯥꯛꯇ ꯆꯪꯁꯤꯜꯂꯒ ꯅꯤꯡꯊꯧꯒꯤ ꯃꯃꯥꯏꯗ ꯑꯩꯅ ꯃꯤꯌꯥꯝ ꯃꯃꯥꯡꯗ ꯀꯤꯟꯅ ꯊꯤꯟꯕꯅꯤ꯫ ꯃꯗꯨꯗ ꯏꯇꯥꯎ, ꯅꯤꯡꯊꯧꯅ ꯁꯥꯎꯕꯗꯤ ꯂꯥꯏꯔꯗꯅ ꯍꯔꯥꯎꯗꯨꯅ ꯑꯩꯕꯨ ꯅꯣꯡꯊꯣꯟꯕ ꯑꯣꯏꯍꯜꯂꯛꯈꯤꯕꯅꯤ ꯏꯇꯥꯎ꯫ ꯑꯣ꯫ ꯑꯦꯔꯥ, ꯑꯩꯒꯤ ꯏꯇꯥꯎꯅ ꯁꯦꯟ ꯄꯥꯏꯗꯨꯅ ꯅꯣꯡꯊꯣꯟꯕ ꯑꯣꯏꯈ꯭ꯔꯤꯕꯁꯦ ꯑꯣꯟꯊꯣꯛꯅ ꯂꯥꯏꯈ꯭ꯔꯕ ꯖꯥꯠꯅꯤꯗ ꯅꯨꯄꯤ꯫ ꯅꯣꯡꯃ ꯃꯥꯅ ꯅꯤꯡꯊꯧꯒꯤ ꯃꯤꯐꯝ ꯑꯃ ꯌꯥꯎꯕ ꯖꯥꯠꯅꯤꯗ꯫ ꯃꯤꯐꯝꯗꯨꯗ ꯁꯨꯝ ꯂꯩꯔꯤꯉꯩꯗ ꯃꯥꯅ ꯅꯤꯡꯊꯧꯒꯤ ꯃꯅꯥꯛꯇ ꯆꯦꯟꯁꯤꯜꯂꯒ ꯅꯤꯡꯊꯧꯒꯤ ꯃꯃꯥꯏꯗꯨꯗ ꯀꯤꯟꯅ ꯊꯤꯟꯕꯅꯤ ꯍꯥꯏꯅꯦ꯫ ꯑꯗꯨꯗ ꯅꯤꯡꯊꯧꯗꯨꯅ ꯍꯔꯥꯎꯃꯟꯗꯨꯅ ꯃꯉꯣꯟꯗ ꯃꯅꯥ ꯃꯊꯨꯝ ꯃꯌꯥꯝ ꯑꯃ ꯄꯤꯗꯨꯅ ꯅꯣꯡꯊꯣꯟꯕ ꯑꯣꯏꯍꯜꯂꯛꯄꯅꯤ ꯍꯥꯏꯅꯦ꯫ ꯑꯦ, ꯀꯔꯤ ꯋꯥꯅꯣꯅꯦ ꯍꯥꯏꯔꯤꯁꯤꯕꯣ? ꯌꯦꯡꯉꯣꯏ, ꯑꯩꯅ ꯍꯥꯏꯔꯤꯁꯦ ꯑꯆꯨꯝꯕ ꯋꯥꯅꯤ꯫ ꯑꯩꯁꯨꯅꯦ, ꯑꯩꯒꯤ ꯏꯇꯥꯎꯅ ꯍꯦꯛ ꯍꯥꯏꯔꯛꯄꯗꯣ ꯑꯗꯨꯃꯛ ꯑꯩ ꯍꯦꯛ ꯇꯧꯔꯒꯦꯀꯣ꯫ ꯑꯩꯒꯤ ꯏꯇꯥꯎ ꯅꯣꯡꯊꯣꯟꯕꯅ ꯍꯥꯏꯕꯗꯣ ꯉꯁꯤꯗꯤ ꯑꯩ ꯆꯞ ꯆꯥꯅ ꯍꯦꯛ ꯇꯧꯔꯒꯦꯍꯦ꯫ ꯃꯁꯤꯒꯤ ꯇꯥꯟꯖꯥꯁꯦ ꯌꯥꯝꯅ ꯆꯥꯔꯕꯅꯤ꯫ ꯍꯧꯖꯤꯛꯃꯛ ꯑꯩ ꯅꯤꯡꯊꯧꯒꯤ ꯃꯅꯥꯛꯇ ꯆꯪꯁꯤꯜꯂꯒ ꯃꯥꯒꯤ ꯃꯃꯥꯏꯁꯤꯗ ꯀꯤꯟꯅ ꯀꯟꯅ ꯍꯦꯛꯇ ꯊꯤꯜꯂꯒꯦ꯫ ꯃꯗꯨꯝꯅ ꯇꯧꯔꯗꯤ ꯅꯤꯡꯊꯧꯅ ꯁꯣꯏꯗꯅ ꯍꯔꯥꯎꯔꯅꯤ꯫ ꯃꯗꯨꯗꯒꯤꯗꯤ ꯅꯤꯡꯊꯧꯅ ꯍꯔꯥꯎꯃꯟꯗꯅ ꯑꯩꯕꯨ ꯅꯣꯡꯊꯣꯟꯕ ꯑꯣꯏꯅ ꯍꯥꯞꯄꯤꯔꯛꯂꯅꯤ꯫ ꯍꯩ! ꯃꯁꯤꯒꯤ ꯅꯨꯄꯥꯁꯤ ꯑꯃꯨꯛꯇ ꯐꯥꯎꯁꯨ ꯎꯈꯤꯗ꯭ꯔꯤ꯫ ꯃꯁꯤ ꯃꯤ ꯌꯥꯝꯅ ꯎꯁꯤꯠꯇꯕ ꯅꯨꯄꯥꯅꯤ꯫ ꯅꯪ ꯆꯩꯔꯥꯛ ꯐꯪꯒꯅꯤꯍꯦ꯫ ꯀꯔꯤꯅꯣ ꯅꯈꯣꯏꯅ ꯑꯩꯉꯣꯟꯗ ꯇꯧꯔꯤꯕ ꯃꯇꯧ ꯑꯁꯤꯕꯣ? ꯅꯍꯥꯟꯁꯨ ꯅꯨꯄꯥ ꯑꯃꯅ ꯑꯩꯉꯣꯟꯗ ꯆꯪꯁꯤꯜꯂꯛꯂꯒ ꯀꯤꯟꯅ ꯊꯤꯜꯂꯝꯃꯤ꯫ ꯃꯥꯅ ꯊꯤꯜꯂꯤꯕꯗꯨꯗꯤ ꯃꯔꯝ ꯆꯥꯕꯅꯤꯅ ꯑꯩꯁꯨ ꯀꯔꯤꯁꯨ ꯍꯥꯏꯗꯦ꯫ ꯑꯗꯨꯒ ꯅꯪꯅ ꯃꯔꯝ ꯆꯥꯏ ꯆꯥꯗꯦ ꯈꯪꯗꯅ ꯀꯔꯤ ꯃꯔꯝꯒꯤꯅꯣ ꯅꯪꯅ ꯑꯩꯉꯣꯟꯗ ꯀꯟꯅ ꯊꯤꯜꯂꯤꯕ ꯑꯗꯨꯅ, ꯍꯥ? ꯍꯥꯏꯌꯨ, ꯀꯔꯤꯒꯤꯅꯣ ꯅꯪꯅ ꯅꯤꯡꯊꯧꯒꯤ ꯃꯃꯥꯏꯗ ꯃꯔꯝ ꯆꯥꯏ ꯆꯥꯗꯦ ꯈꯪꯗꯅ ꯅꯇꯤꯛꯁꯨ ꯅꯠꯇꯅ ꯀꯤꯟꯅ ꯊꯤꯜꯂꯤꯕꯗꯤ? ꯏꯅꯤꯡꯊꯧ, ꯑꯩ ꯍꯥꯏꯖꯒꯦ ꯏꯅꯤꯡꯊꯧ꯫ ꯅꯍꯥꯟ ꯏꯅꯤꯡꯊꯧꯗ ꯀꯤꯟꯅ ꯊꯤꯟꯕ ꯅꯣꯡꯊꯣꯟꯕ ꯑꯣꯏꯈꯤꯕ ꯅꯨꯄꯥꯗꯣ ꯑꯩꯒꯤ ꯏꯇꯥꯎꯅꯤ ꯏꯅꯤꯡꯊꯧ꯫ ꯑꯩꯅ ꯃꯉꯣꯟꯗ ꯃꯇꯧ ꯀꯝꯗꯧꯅ ꯏꯇꯥꯎꯅ ꯅꯣꯡꯊꯣꯟꯕ ꯑꯣꯏꯈꯤꯕꯅꯣ ꯍꯥꯏꯕꯗꯣ ꯍꯪꯂꯨꯕꯗ, ꯑꯩꯒꯤ ꯏꯇꯥꯎꯅ ꯏꯅꯤꯡꯊꯧꯒꯤ ꯃꯥꯏꯗ ꯀꯤꯟꯅ ꯀꯟꯅ ꯊꯤꯜꯂꯕꯗꯤ ꯏꯅꯤꯡꯊꯧꯅ ꯍꯔꯥꯎꯃꯟꯗꯨꯅ ꯅꯣꯡꯊꯣꯟꯕ ꯑꯣꯏꯍꯜꯂꯤ ꯍꯥꯏꯕꯗꯣ ꯑꯩꯉꯣꯟꯗ ꯍꯥꯏꯕꯤꯔꯛꯄꯅꯤ꯫ ꯅꯅꯥꯏꯁꯨ ꯅꯣꯡꯊꯣꯟꯕ ꯑꯣꯏꯖꯅꯤꯡꯗꯨꯅ ꯏꯅꯤꯡꯊꯧꯒꯤ ꯃꯥꯏꯗ ꯑꯩꯅ ꯀꯤꯟꯅ ꯊꯤꯟꯈꯤꯕꯅꯤ ꯏꯅꯤꯡꯊꯧ꯫ ꯏꯌꯥ, ꯃꯗꯨꯒꯤ ꯑꯣꯏꯔꯦ ꯅꯪꯅ ꯑꯩꯒꯤ ꯃꯥꯏꯗ ꯀꯤꯟꯅ ꯊꯤꯜꯂꯤꯕꯁꯦ꯫ ꯐꯔꯦ, ꯅꯪꯅ ꯄꯥꯝꯂꯕꯅꯤꯅ ꯑꯩ ꯅꯪꯕꯨ ꯑꯁꯤ ꯂꯩꯕꯥꯛꯀꯤ ꯅꯣꯡꯊꯣꯟꯕ ꯑꯣꯏꯍꯟꯕꯤꯔꯒꯦ, ꯈꯪꯉꯨ ꯇꯧ꯫ ꯍꯥꯏ, ꯅꯣꯏ ꯀꯅꯥ ꯀꯅꯥ ꯂꯩ? ꯃꯁꯤꯒꯤ ꯅꯣꯡꯊꯣꯟꯕ ꯑꯣꯏꯅꯤꯡꯉꯤꯕ ꯅꯨꯄꯥ ꯑꯁꯤ ꯑꯁꯤ ꯂꯩꯕꯥꯛꯀꯤ ꯅꯣꯡꯊꯣꯟꯕ ꯑꯣꯏꯍꯟꯈ꯭ꯔꯣꯍꯦ꯫ ꯏꯅꯤꯡꯊꯧ, ꯑꯩꯕꯨ ꯑꯃꯨꯛꯇ ꯀꯟꯕꯤꯌꯨ ꯏꯅꯤꯡꯊꯧ꯫ ꯑꯩ ꯂꯥꯟꯖꯔꯦ ꯏꯅꯤꯡꯊꯧ꯫ ꯑꯩꯕꯨ ꯑꯃꯨꯛꯇ ꯀꯟꯕꯤꯌꯨ ꯏꯅꯤꯡꯊꯧ꯫